ꯃꯃꯥꯡꯉꯩꯗ ꯈꯨꯡꯒꯪ ꯑꯃꯗ ꯁꯛꯍꯦꯟꯕꯤ ꯀꯧꯕꯤ ꯂꯩꯁꯥꯕꯤ ꯑꯃ ꯂꯩꯔꯝꯃꯤ꯫ ꯁꯛꯍꯦꯟꯕꯤ ꯃꯃꯤꯡ ꯈꯛꯇ ꯁꯛꯍꯦꯟꯕꯤ ꯀꯧꯕ ꯅꯠꯇꯦ, ꯃꯁꯛ ꯃꯇꯧꯁꯨ ꯑꯗꯨꯛꯀꯤ ꯃꯇꯤꯛ ꯐꯖꯔꯝꯃꯤ꯫ ꯃꯁꯛ ꯐꯖꯕꯇ ꯅꯠꯇꯅ ꯃꯤꯅꯨꯡꯁꯤ ꯆꯥꯎꯕꯤ, ꯄꯨꯛꯆꯦꯜ ꯁꯦꯡꯕꯤ, ꯍꯤꯔꯝ ꯈꯨꯗꯤꯡꯃꯛꯇ ꯑꯃꯠꯇ ꯋꯥꯠꯂꯤ ꯍꯥꯏꯕ ꯍꯥꯏꯅꯤꯡꯉꯥꯏ ꯂꯩꯇꯕꯤ ꯂꯩꯁꯥꯕꯤ ꯑꯃ ꯑꯣꯏꯔꯝꯃꯤ꯫ ꯈꯨꯟ ꯂꯩꯀꯥꯏ ꯑꯗꯨꯗꯒꯤ ꯍꯦꯟꯗꯣꯛꯇꯨꯅ ꯂꯩꯄꯥꯛ ꯑꯗꯨꯒꯤ ꯃꯤꯌꯥꯝ ꯑꯗꯨ, ꯑꯎꯕ ꯃꯤꯁꯤꯡ ꯑꯗꯨꯅꯁꯨ ꯁꯛꯍꯦꯟꯕꯤꯒꯤ ꯐꯖꯕ ꯑꯃꯗꯤ ꯃꯥꯒꯤ ꯐꯖꯕ ꯂꯝꯆꯠ ꯁꯥꯖꯠꯁꯤꯡ ꯑꯁꯤꯒꯤ ꯃꯔꯝꯗ ꯃꯤꯄꯨꯝ ꯈꯨꯗꯤꯡꯅ ꯋꯥꯔꯤ ꯁꯥꯅꯔꯝꯃꯤ꯫ ꯑꯃꯔꯣꯝꯗ ꯂꯦꯝꯕ ꯑꯉꯥꯡ ꯑꯣꯏꯔꯤꯉꯩꯗꯒꯤ ꯁꯛꯍꯦꯟꯕꯤꯒ ꯂꯨꯅ ꯅꯨꯡꯁꯤꯅ ꯃꯤꯀꯨꯞ ꯑꯃꯠꯇ ꯊꯥꯅꯗꯅ ꯇꯤꯟꯅꯖꯔꯛꯄ ꯃꯔꯨꯞꯅꯤ꯫ ꯉꯥꯏꯍꯥꯛ ꯑꯃꯅ ꯑꯃꯕꯨ ꯎꯗꯕꯗ ꯀꯣꯏꯊꯤ ꯊꯤꯅꯕ, ꯎꯅꯗ꯭ꯔꯒꯗꯤ ꯂꯩꯕ ꯉꯝꯅꯔꯝꯗꯦ꯫ ꯑꯗꯨꯕꯨ ꯁꯛꯍꯦꯟꯕꯤꯒꯤ ꯏꯃꯨꯡꯗꯤ ꯅꯨꯡꯉꯥꯏ ꯌꯥꯏꯐꯕ, ꯑꯋꯥꯠꯄ ꯂꯩꯇꯕ ꯏꯃꯨꯡ ꯑꯣꯏꯕꯅ ꯁꯛꯍꯦꯟꯕꯤꯗꯤ ꯀꯦꯖ ꯃꯧꯖꯅ ꯂꯩꯔꯝꯃꯤ, ꯑꯗꯨꯒ ꯂꯦꯝꯕꯒꯤ ꯏꯃꯨꯡꯗꯤ ꯑꯐꯪ ꯑꯐꯪꯕ ꯊꯕꯛ ꯁꯨꯔꯒ ꯅꯣꯡꯃꯒꯤ ꯆꯔꯥ ꯇꯥꯜꯂꯒ ꯆꯥꯖꯕ ꯏꯃꯨꯡꯅꯤ꯫ ꯃꯇꯝꯒꯤ ꯃꯇꯨꯡ ꯏꯟꯅ ꯄꯥꯈꯪ ꯂꯩꯁꯥ ꯐꯥꯔꯛꯄꯅ ꯁꯛꯍꯦꯟꯕꯤ ꯑꯃꯗꯤ ꯂꯦꯝꯕ ꯃꯔꯨꯞ ꯑꯃꯗꯒꯤ ꯍꯦꯟꯅ ꯅꯨꯡꯁꯤ ꯃꯔꯤꯁꯨ ꯂꯩꯔꯛꯈꯤ꯫ ꯅꯣꯡꯃ ꯁꯛꯍꯦꯟꯕꯤ ꯑꯃꯗꯤ ꯂꯦꯝꯕ ꯃꯈꯣꯏꯒꯤ ꯈꯨꯜ ꯑꯗꯨꯒꯤ ꯀꯩꯊꯦꯜ ꯃꯆꯥ ꯑꯗꯨꯗ ꯂꯥꯛꯂꯝꯃꯤ꯫ ꯃꯈꯣꯏ ꯑꯅꯤꯅ ꯄꯨꯟꯅ ꯑꯗꯨꯝꯅ ꯂꯥꯛꯄ ꯑꯗꯨꯗ ꯀꯩꯊꯦꯜ ꯃꯆꯥ ꯑꯗꯨꯗ ꯂꯩꯍꯧꯔꯤꯕ ꯃꯤꯌꯥꯝ ꯑꯗꯨ ꯃꯥꯒꯤ ꯃꯥꯒꯤ ꯑꯅꯤ ꯄꯨꯟꯁꯤꯟꯕ ꯌꯥꯎ, ꯑꯍꯨꯝ ꯄꯨꯟꯁꯤꯟꯕ ꯌꯥꯎ ꯋꯥꯔꯤ ꯁꯥꯟꯅꯔꯝꯃꯤ꯫ ꯅꯨꯄꯤ ꯑꯃꯅ ꯍꯥꯏꯔꯛꯏ, "ꯃꯁꯛ ꯃꯇꯧꯁꯨ ꯑꯁꯨꯛ ꯐꯖꯕ, ꯃꯔꯜꯗ ꯃꯊꯨꯝꯗ ꯑꯋꯥꯠꯄ ꯑꯃꯠꯇꯁꯨ ꯂꯩꯇꯕ, ꯃꯥꯒꯤ ꯐꯖꯕ ꯑꯁꯤꯒꯤ ꯋꯥꯔꯤꯅ ꯄ꯭ꯔꯤꯊꯤꯕꯤ ꯁꯤꯟꯕ ꯊꯨꯡꯅ ꯈꯪꯅꯔꯤꯕ ꯑꯁꯤꯕꯨ ꯂꯥꯏꯔ ꯆꯨꯗꯠꯅꯕ ꯅꯨꯄꯥ ꯑꯁꯤꯒ ꯅꯨꯡꯁꯤꯅꯔꯤꯅꯤ ꯍꯥꯏꯅ ꯇꯧꯔꯤꯕꯁꯦ ꯑꯣꯏꯔꯣꯏꯗ꯫" ꯅꯨꯄꯤ ꯑꯃꯅ ꯑꯃꯨꯛ ꯍꯥꯏꯔꯛꯏ, "ꯍꯣꯏꯅꯦ, ꯊꯥꯛ ꯑꯁꯨꯛ ꯈꯦꯠꯅꯕꯁꯦ, ꯑꯃꯅ ꯑꯥ ꯑꯇꯤꯌꯥꯗ ꯊꯣꯛꯄ ꯅꯣꯡꯗꯣꯜ ꯊꯥꯖ, ꯑꯃꯅ ꯑꯥ ꯂꯩꯃꯥꯏꯗ ꯂꯩꯕ ꯀꯛꯆꯦꯡꯒꯨꯝꯕ, ꯀꯔꯝꯅ ꯂꯝꯕꯥ ꯌꯥꯒꯗꯧꯔꯤꯕꯅꯣ?" ꯂꯦꯝꯕ ꯑꯃꯗꯤ ꯁꯛꯍꯦꯟꯕꯤ ꯁꯥꯟꯅꯔꯤꯕ ꯋꯥꯔꯤꯁꯤꯡ ꯑꯗꯨ ꯇꯥꯔꯝꯃꯤ꯫ ꯋꯥꯔꯤꯁꯤꯡ ꯑꯗꯨ ꯇꯥꯕꯗ ꯂꯦꯝꯕꯗꯨ ꯅꯨꯡꯉꯥꯏꯔꯝꯂꯣꯏ ꯈꯟꯗꯨꯅ ꯂꯦꯝꯕꯕꯨ ꯊꯦꯝꯖꯤꯜꯂꯛꯏ꯫ "ꯅꯍꯥꯛ ꯃꯤꯌꯥꯝꯅ ꯉꯥꯡꯅꯕꯁꯤꯡ ꯑꯁꯦ ꯈꯟꯖꯤꯜꯂꯨꯅꯨ꯫ ꯃꯤꯒꯤ ꯃꯋꯥ ꯍꯥꯏꯕꯁꯦ ꯀꯅꯥꯅꯁꯨ ꯊꯤꯡꯕ ꯉꯝꯂꯣꯏ꯫ ꯉꯥꯡꯅꯤꯡꯕ ꯉꯥꯡꯖꯁꯅꯨ꯫ ꯑꯩꯅ ꯄꯨꯝꯅꯃꯛ ꯃꯁꯤꯒꯤ ꯃꯥꯌꯣꯛꯇ ꯅꯪꯒꯤꯗꯃꯛꯇ ꯂꯦꯞꯀꯅꯤꯌꯦ꯫" ꯁꯛꯍꯦꯟꯕꯤꯒꯤ ꯋꯥꯐꯝ ꯑꯗꯨꯗ ꯂꯦꯝꯕ ꯅꯨꯡꯉꯥꯏꯔꯝꯗꯕ ꯃꯥꯏꯊꯣꯡ ꯄꯨꯝꯅꯃꯛ ꯃꯥꯡꯈꯤꯗꯨꯅ ꯅꯣꯛꯐꯦꯠ ꯇꯧꯅ ꯍꯥꯏꯔꯛꯏ, "ꯑꯩꯁꯨ ꯅꯪꯒꯤꯗꯃꯛ ꯄꯨꯟꯁꯤꯒꯤ ꯂꯦꯞꯀꯅꯤ꯫ ꯀꯅꯥꯅꯁꯨ ꯅꯪ ꯑꯩꯕꯨ ꯈꯥꯏꯗꯣꯛꯄ ꯉꯝꯂꯣꯏ꯫ ꯏꯁꯣꯔ ꯂꯥꯛꯇꯨꯅ ꯈꯥꯏꯗꯣꯛꯅꯕ ꯁꯤꯜꯂꯕꯁꯨ ꯈꯛ ꯉꯝꯂꯣꯏ꯫ ꯁꯤꯔꯕꯁꯨ ꯄꯨꯟꯅ ꯁꯤꯃꯤꯟꯅꯁꯤ, ꯍꯤꯡꯂꯕꯁꯨ ꯄꯨꯟꯅ ꯍꯤꯡꯃꯤꯟꯅꯁꯤ꯫" ꯑꯁꯨꯝꯅ ꯃꯤꯌꯥꯝꯒꯤ ꯃꯈꯣꯏ ꯑꯅꯤꯗ ꯌꯦꯡꯂꯤꯕ ꯃꯤꯠꯌꯦꯡ ꯑꯗꯨꯅ ꯃꯈꯣꯏ ꯑꯅꯤꯕꯨ ꯍꯦꯟꯅ ꯊꯧꯅꯥ ꯍꯥꯞꯄꯒꯨꯝ ꯊꯣꯛꯈ꯭ꯔꯦ꯫ ꯑꯁꯨꯝꯅ ꯁꯛꯍꯦꯟꯕꯤꯒꯤ ꯐꯖꯕꯒꯤ ꯋꯥꯐꯝ ꯑꯗꯨ ꯄꯥꯛ ꯁꯟꯅ ꯁꯟꯗꯣꯛꯈꯤꯕꯅ ꯐꯖꯕꯒꯤ ꯂꯥꯏꯔꯦꯝꯕꯤꯒꯤ ꯃꯅꯥ ꯌꯧꯔꯛꯂꯝꯃꯤ꯫ ꯋꯥꯐꯝ ꯑꯗꯨ ꯇꯥꯕꯗ ꯐꯖꯕꯒꯤ ꯂꯥꯏꯔꯦꯝꯕꯤ ꯑꯗꯨ ꯑꯗꯨꯛꯀꯤ ꯃꯇꯤꯛ ꯁꯥꯎꯅꯤꯡꯂꯝꯃꯤ꯫ ꯁꯛꯍꯦꯟꯕꯤꯕꯨ ꯃꯁꯥꯃꯛ ꯆꯠꯇꯨꯅ ꯀꯌꯥꯃꯨꯛ ꯌꯥꯝꯅ ꯐꯖꯕꯅꯣ ꯍꯥꯏꯕꯗꯨ ꯌꯦꯡꯕ ꯄꯥꯝꯂꯝꯃꯤ꯫ ꯑꯁꯨꯝꯅ ꯐꯖꯕꯒꯤ ꯂꯥꯏꯔꯦꯝꯕꯤ ꯑꯗꯨꯅ ꯃꯤꯑꯣꯏꯕꯒꯤ ꯁꯛꯇꯝꯗ ꯂꯩꯃꯥꯏꯗ ꯀꯨꯝꯊꯔꯛꯂꯝꯃꯤ꯫ ꯂꯥꯏꯔꯦꯝꯕꯤ ꯑꯗꯨꯅ ꯁꯛꯍꯦꯟꯕꯤꯕꯨ ꯀꯣꯏꯊꯤ ꯊꯤꯔꯝꯃꯤ꯫ ꯅꯣꯡꯃꯗꯤ ꯃꯤꯌꯥꯝ ꯇꯤꯟꯕ ꯈꯨꯜ ꯑꯗꯨꯒꯤ ꯀꯩꯊꯦꯜ ꯃꯆꯥ ꯑꯗꯨꯗ ꯂꯦꯝꯕ ꯑꯃꯗꯤ ꯁꯛꯍꯦꯟꯕꯤ ꯃꯈꯣꯏ ꯑꯅꯤ ꯂꯥꯛꯄ ꯃꯇꯝꯗ ꯍꯦꯛ ꯊꯦꯡꯅꯔꯨꯔꯦ꯫ ꯐꯖꯕꯒꯤ ꯂꯥꯏꯔꯦꯝꯕꯤ ꯑꯗꯨ ꯁꯛꯍꯦꯟꯕꯤꯒꯤ ꯐꯖꯕ ꯃꯁꯛ ꯑꯗꯨ ꯎꯕꯗ ꯀꯜꯂꯛꯄ ꯐꯥꯎꯔꯝꯃꯤ꯫ ꯃꯉꯣꯟꯗꯒꯤ ꯍꯦꯟꯅ ꯐꯖꯕ ꯀꯅꯥꯁꯨ ꯂꯩꯕ ꯌꯥꯔꯣꯏ ꯍꯥꯏꯗꯨꯅ ꯈꯜꯂꯝꯃꯤ꯫ ꯐꯖꯕꯤꯒꯤ ꯂꯥꯏꯔꯦꯝꯕꯤ ꯑꯗꯨ ꯃꯤꯌꯥꯝ ꯃꯔꯛ ꯑꯗꯨꯗ ꯑꯆꯦꯡꯕ ꯇꯟꯖꯥ ꯌꯦꯡꯗꯨꯅ ꯂꯩꯔꯝꯃꯤ꯫ ꯉꯥꯏꯍꯥꯛꯀꯤ ꯃꯇꯨꯡꯗ ꯁꯛꯍꯦꯟꯕꯤ ꯃꯤ ꯄꯥꯛꯅ ꯂꯩꯇꯕ, ꯃꯤ ꯈꯔ ꯀꯣꯝꯕ ꯃꯐꯝ ꯑꯃꯗ ꯂꯦꯞꯇꯨꯅ ꯂꯩꯍꯧꯔꯒ ꯂꯦꯝꯕꯗꯨ ꯀꯔꯤꯒꯨꯝꯕ ꯄꯣꯠ ꯑꯃ ꯂꯩꯕ ꯆꯠꯈꯤꯔꯝꯃꯤ꯫ ꯃꯇꯥꯡ ꯑꯗꯨꯗ ꯐꯖꯕꯒꯤ ꯂꯥꯏꯔꯦꯝꯕꯤ ꯑꯗꯨ ꯇꯟꯖꯥ ꯆꯥꯔꯦ ꯈꯟꯗꯨꯅ ꯁꯛꯍꯦꯟꯕꯤꯒꯤ ꯃꯅꯥꯛꯇ ꯆꯪꯁꯤꯜꯂꯛꯇꯨꯅ ꯋꯥꯔꯤ ꯁꯥꯕ ꯍꯧꯔꯝꯃꯤ꯫ ꯋꯥꯔꯤ ꯉꯥꯏꯍꯥꯛ ꯁꯥꯖꯤꯟꯅꯔꯕ ꯃꯇꯨꯡꯗ ꯐꯖꯕꯒꯤ ꯂꯥꯏꯔꯦꯝꯕꯤ ꯑꯗꯨ ꯃꯥꯒꯤ ꯃꯤꯇ꯭ꯔꯪ ꯂꯥꯏꯋꯥ ꯑꯃ ꯁꯛꯍꯦꯟꯕꯤꯗ ꯀꯥꯝꯁꯤꯜꯂꯝꯃꯤ꯫ ꯂꯥꯏꯋꯥ ꯑꯗꯨ ꯍꯦꯛ ꯆꯪꯈꯤꯕꯒ ꯁꯛꯍꯦꯟꯕꯤ ꯑꯗꯨ ꯋꯥꯈꯜ ꯃꯥꯡꯗꯨꯅ ꯂꯩꯃꯥꯏꯗ ꯋꯥꯟꯊꯔꯛꯂꯝꯃꯤ꯫ ꯑꯗꯨꯒ ꯐꯖꯕꯒꯤ ꯂꯥꯏꯔꯦꯝꯕꯤ ꯑꯗꯨꯅ ꯁꯛꯍꯦꯟꯕꯤꯕꯨ ꯄꯨꯗꯨꯅ ꯆꯠꯈꯤꯔꯝꯃꯤ꯫ ꯂꯦꯝꯕ ꯇꯧꯔꯤꯕꯁꯤꯡ ꯑꯗꯨ ꯂꯥꯞꯇꯛꯅ ꯎꯔꯝꯃꯤ꯫ ꯑꯗꯨꯕꯨ ꯃꯥꯅ ꯆꯦꯜꯂꯛꯄ ꯃꯇꯝꯗ ꯐꯖꯕꯒꯤ ꯂꯥꯏꯔꯦꯝꯕꯤ ꯑꯗꯨꯅ ꯁꯛꯍꯦꯟꯕꯤꯕꯨ ꯄꯨꯈꯤꯕꯅ ꯍꯥꯟꯈ꯭ꯔꯦ꯫ ꯑꯁꯨꯝꯅ ꯐꯖꯕꯒꯤ ꯂꯥꯏꯔꯦꯝꯕꯤ ꯑꯗꯨꯅ ꯁꯛꯍꯦꯟꯕꯤꯕꯨ ꯎꯃꯪ ꯑꯃꯗ ꯄꯨꯁꯤꯜꯂꯛꯂꯝꯃꯤ꯫ ꯎꯃꯪ ꯑꯗꯨ ꯌꯧꯔꯛꯄꯗ ꯁꯛꯍꯦꯟꯕꯤꯗꯨ ꯋꯥꯈꯜ ꯂꯥꯛꯂꯝꯃꯤ꯫ ꯃꯥꯅ ꯋꯥꯈꯜ ꯂꯥꯛꯄꯗ ꯃꯥꯅ ꯉꯁꯥꯏ ꯀꯩꯊꯦꯜꯗ ꯊꯦꯡꯅꯈꯤꯕ ꯅꯨꯄꯤ ꯑꯗꯨ ꯃꯥꯒꯤ ꯃꯅꯥꯛꯇ ꯂꯦꯞꯇꯨꯅ ꯂꯩꯔꯝꯃꯤ꯫ ꯁꯛꯍꯦꯟꯕꯤꯅ ꯌꯥꯝꯅ ꯄꯥꯈꯠꯅ ꯍꯪꯂꯛꯏ, "ꯅꯍꯥꯛ ꯀꯅꯥꯅꯣ? ꯑꯩꯕꯨ ꯃꯐꯝ ꯑꯁꯤꯗ ꯄꯨꯔꯛꯂꯤꯕ ꯀꯔꯤꯒꯤꯅꯣ?" ꯁꯛꯍꯦꯟꯕꯤꯒꯤ ꯋꯥꯐꯝ ꯑꯗꯨꯗ ꯐꯖꯕꯒꯤ ꯂꯥꯏꯔꯦꯝꯕꯤ ꯑꯗꯨ ꯁꯥꯎꯅ ꯈꯨꯝꯂꯛꯏ, "ꯑꯩ ꯐꯖꯕꯒꯤ ꯂꯥꯏꯔꯦꯝꯕꯤꯅꯤ꯫ ꯀꯅꯥꯅꯁꯨ ꯑꯩꯉꯣꯟꯗꯒꯤ ꯍꯦꯟꯅ ꯐꯖꯕ ꯌꯥꯔꯣꯏ, ꯃꯤ ꯑꯣꯏꯔꯕꯁꯨ, ꯂꯥꯏ ꯑꯣꯏꯔꯕꯁꯨ꯫ ꯑꯗꯨꯅ ꯉꯁꯤ ꯅꯪꯒꯤ ꯐꯖꯕ ꯄꯨꯝꯅꯃꯛ ꯑꯩꯅ ꯂꯧꯊꯣꯛꯄ ꯇꯥꯔꯦ꯫" ꯑꯁꯤ ꯍꯥꯏꯅ ꯃꯥꯒꯤ ꯂꯥꯏꯋꯥ ꯁꯤꯖꯤꯟꯅꯗꯨꯅ ꯁꯛꯍꯦꯟꯕꯤꯒꯤ ꯐꯖꯕ ꯑꯗꯨ ꯂꯧꯅꯅꯕ ꯍꯣꯠꯅꯔꯝꯃꯤ꯫ ꯑꯗꯨꯕꯨ ꯑꯉꯛꯄꯒꯤ ꯃꯇꯧꯅꯤ, ꯍꯟꯗꯛꯃꯨꯛꯇꯤ ꯂꯥꯏꯔꯦꯝꯕꯤ ꯑꯗꯨꯒꯤ ꯂꯥꯏꯋꯥꯅ ꯁꯛꯍꯦꯟꯕꯤꯒꯤ ꯐꯖꯕ ꯑꯗꯨ ꯂꯧꯊꯣꯛꯄ ꯉꯝꯂꯝꯗꯦ꯫ ꯇꯧꯔꯤꯕ ꯃꯇꯧ ꯑꯗꯨꯗ ꯂꯥꯏꯔꯦꯝꯕꯤ ꯑꯗꯨ ꯑꯗꯨꯛꯀꯤ ꯃꯇꯤꯛ ꯁꯥꯎꯔꯝꯃꯤ, ꯑꯗꯨꯒ ꯍꯥꯏꯔꯛꯏ, "ꯑꯩꯉꯣꯟꯗꯒꯤ ꯍꯦꯟꯅ ꯐꯖꯕ ꯀꯅꯥꯁꯨ ꯂꯩꯕ ꯌꯥꯔꯣꯏ꯫ ꯃꯔꯝ ꯑꯁꯤꯅ ꯅꯪ ꯄꯨꯟꯁꯤ ꯆꯨꯞꯄ ꯑꯁꯤꯕꯒꯨꯝ ꯂꯩꯒꯗꯕꯅꯤ꯫" ꯑꯁꯤ ꯍꯥꯏꯗꯨꯅ ꯁꯛꯍꯦꯟꯕꯤꯕꯨ ꯍꯥꯟꯅꯒꯨꯝꯅ ꯋꯥꯈꯜ ꯃꯥꯡꯍꯜꯂꯝꯃꯤ, ꯑꯗꯨꯒ ꯀꯨ ꯑꯃꯗ ꯍꯥꯞꯆꯤꯜꯂꯝꯃꯤ꯫ ꯑꯁꯨꯝꯅ ꯇꯧꯔꯤꯉꯩ ꯉꯁꯥꯏ ꯃꯈꯣꯏꯒꯤ ꯈꯣꯡꯒꯨꯜ ꯂꯤꯔꯛꯈꯤꯕ ꯂꯦꯝꯕꯗꯨ ꯐꯖꯕꯒꯤ ꯂꯥꯏꯔꯦꯝꯕꯤ ꯑꯃꯗꯤ ꯁꯛꯍꯦꯟꯕꯤꯅ ꯂꯩꯔꯤꯕ ꯃꯐꯝ ꯑꯗꯨ ꯌꯧꯁꯤꯜꯂꯛꯂꯝꯃꯤ꯫ ꯂꯦꯝꯕ ꯀꯨ ꯑꯗꯨꯒꯤ ꯃꯅꯨꯡꯗ ꯍꯤꯞꯇꯨꯅ ꯂꯩꯔꯤꯕꯤ ꯁꯛꯍꯦꯟꯕꯤꯒꯤ ꯃꯅꯥꯛꯇ ꯆꯪꯁꯤꯟꯗꯨꯅ ꯊꯃꯣꯏ ꯁꯣꯛꯅ ꯌꯦꯡꯂꯝꯃꯤ, ꯑꯗꯨꯒ ꯐꯖꯕꯒꯤ ꯂꯥꯏꯔꯦꯝꯕꯤ ꯑꯗꯨꯗ ꯑꯣꯟꯁꯤꯟꯗꯨꯅ ꯌꯥꯝꯅ ꯁꯥꯎꯅ ꯍꯥꯏꯔꯛꯏ, "ꯁꯛꯍꯦꯟꯕꯤꯅ ꯅꯪꯒꯤ ꯅꯐꯝꯗ ꯀꯔꯤ ꯑꯀꯥꯏꯕ ꯑꯔꯥꯟꯕ ꯇꯧꯈꯤꯕꯒꯤꯅꯣ ꯅꯪꯅ ꯃꯉꯣꯟꯗ ꯑꯁꯨꯝꯅ ꯇꯧꯔꯤꯕ?" ꯑꯁꯤ ꯍꯥꯏꯗꯨꯅ ꯑꯁꯥꯎꯕꯒ ꯂꯣꯏꯅꯅ ꯐꯖꯕꯒꯤ ꯂꯥꯏꯔꯦꯝꯕꯤ ꯑꯗꯨꯗ ꯈꯨꯠ ꯊꯥꯅꯕ ꯆꯪꯁꯤꯜꯂꯛꯂꯦ꯫ ꯑꯗꯨꯕꯨ ꯐꯖꯕꯒꯤ ꯂꯥꯏꯔꯦꯝꯕꯤ ꯑꯗꯨꯅ ꯃꯥꯒꯤ ꯂꯥꯏꯋꯥꯅ ꯂꯦꯝꯕꯕꯨ ꯂꯥꯛꯇꯅ ꯏꯟꯊꯣꯔꯛꯏ꯫ ꯑꯗꯨꯒ ꯌꯥꯝꯅ ꯎꯁꯤꯠꯇꯕ ꯀꯔꯦꯝꯅꯕꯒꯤ ꯃꯑꯣꯡꯗ ꯅꯣꯛꯂꯒ ꯍꯥꯏꯔꯛꯏ, "ꯅꯪꯅ ꯑꯩꯒ ꯀꯩꯗꯧꯅꯨꯡꯗ ꯃꯥꯌꯣꯛꯅꯕ ꯉꯝꯂꯣꯏ꯫" ꯂꯦꯝꯕ ꯁꯥꯎꯅ ꯍꯧꯒꯠꯂꯛꯇꯨꯅ ꯍꯥꯏꯔꯛꯏ, "ꯉꯝꯒꯅꯤ꯫ ꯑꯩꯒꯤ ꯅꯨꯡꯁꯤꯕꯤꯒꯤꯗꯃꯛ, ꯃꯥꯕꯨ ꯀꯟꯅꯅꯕꯒꯤꯗꯃꯛ ꯑꯩꯅ ꯄꯨꯝꯅꯃꯛ ꯂꯥꯟꯊꯦꯡꯅꯕ ꯉꯝꯒꯅꯤ꯫" ꯐꯖꯕꯒꯤ ꯂꯥꯏꯔꯦꯝꯕꯤ ꯑꯗꯨ ꯃꯈꯥ ꯇꯥꯔꯛꯏ, "ꯆꯠꯂꯣ, ꯆꯠꯂꯣ ꯑꯗꯨꯗꯤ꯫ ꯅꯪꯒꯤ ꯅꯨꯡꯁꯤꯕꯤꯒꯤ ꯂꯥꯏꯗ ꯃꯇꯧ ꯀꯔꯝꯅ ꯅꯪꯒꯤ ꯅꯨꯡꯁꯤꯕꯤ ꯑꯁꯤꯕꯨ ꯀꯟꯒꯅꯤ ꯍꯥꯏꯗꯨꯅ ꯍꯪꯖꯔꯨꯔꯣ꯫ ꯑꯩꯅ ꯍꯞꯇꯥ ꯑꯃꯒꯤ ꯃꯇꯝ ꯄꯤꯒꯅꯤ꯫ ꯃꯁꯤꯗ ꯐꯪꯅꯕ ꯊꯤꯔꯛꯀꯗꯕꯅꯤ꯫ ꯑꯗꯨꯒ ꯀꯔꯤꯒꯨꯝꯕ ꯍꯞꯇꯥ ꯑꯃꯒꯤ ꯃꯅꯨꯡꯗ ꯅꯪꯅ ꯅꯨꯡꯁꯤꯕꯒꯤ ꯂꯥꯏ ꯑꯗꯨꯒ ꯎꯅꯕ ꯉꯝꯗ꯭ꯔꯕꯗꯤ, ꯅꯪꯒꯤ ꯅꯨꯡꯁꯤꯕꯤ ꯑꯁꯦ ꯄꯨꯟꯁꯤ ꯆꯨꯞꯄꯒꯤ ꯅꯣꯔꯣꯛꯀꯤ ꯂꯩꯕꯥꯛꯇ ꯂꯩꯍꯟꯒꯅꯤ꯫" ꯑꯁꯨꯝꯅ ꯂꯦꯝꯕ ꯁꯛꯍꯦꯟꯕꯤꯕꯨ ꯅꯨꯡꯁꯤꯅ ꯌꯦꯡꯂꯝꯂꯒ ꯅꯨꯡꯁꯤꯕꯒꯤ ꯂꯥꯏ ꯑꯗꯨꯕꯨ ꯊꯤꯕ ꯆꯠꯄ ꯍꯧꯔꯝꯃꯤ꯫ ꯑꯍꯤꯡ ꯅꯨꯡꯊꯤꯜ, ꯅꯨꯃꯤꯗꯥꯡ, ꯑꯁꯥꯕ ꯅꯨꯡꯁꯥ, ꯑꯀꯟꯕ ꯅꯨꯡꯁꯤꯠ ꯀꯌꯥ, ꯀꯔꯤꯁꯨ ꯑꯀꯤꯕ ꯅꯥꯆꯨꯡꯕ ꯇꯧꯗ ꯅꯨꯃꯤꯠ ꯀꯌꯥꯅꯤ ꯂꯦꯞꯇꯅ ꯂꯦꯝꯕ ꯅꯨꯡꯁꯤꯕꯒꯤ ꯂꯥꯏ ꯑꯗꯨꯒ ꯎꯅꯅꯕ ꯀꯣꯏꯆꯠ ꯆꯠꯇꯨꯅ ꯆꯠꯂꯝꯃꯤ꯫ ꯃꯥꯅ ꯑꯁꯨꯝ ꯂꯥꯛꯄꯅ ꯎ ꯄꯥꯝꯕꯤ ꯑꯃꯒꯤ ꯃꯈꯣꯡꯗ ꯌꯥꯝꯅ ꯑꯍꯜ ꯑꯣꯏꯔꯕꯤ ꯍꯅꯨꯕꯤ ꯑꯃꯈꯛ ꯌꯥꯝꯅ ꯋꯥꯅ ꯃꯁꯥꯗꯨ ꯌꯥꯝꯅ ꯆꯣꯛꯊꯅ ꯐꯝꯗꯨꯅ ꯂꯩꯔꯝꯃꯤ꯫ ꯍꯅꯨꯕꯤ ꯑꯗꯨ ꯂꯣꯛꯁꯨ ꯌꯥꯝꯅ ꯀꯟꯅ ꯈꯨꯔꯝꯃꯤ꯫ ꯍꯅꯨꯕꯤ ꯑꯗꯨꯒꯤ ꯐꯤꯕꯝ ꯑꯗꯨꯗ ꯂꯦꯝꯕ ꯍꯅꯨꯕꯤ ꯑꯗꯨꯒꯤ ꯃꯅꯥꯛꯇ ꯆꯪꯁꯤꯟꯗꯨꯅ ꯍꯅꯨꯕꯤ ꯑꯗꯨꯕꯨ ꯏꯁꯤꯡ ꯄꯤꯊꯛꯇꯨꯅ ꯁꯦꯕꯥ ꯇꯧꯕꯤꯔꯝꯃꯤ꯫ ꯂꯦꯝꯕꯅ ꯃꯇꯦꯡ ꯄꯥꯡꯕꯤꯗꯨꯅ ꯈꯔ ꯀꯟꯈꯠꯂꯛꯇꯨꯅ ꯍꯅꯨꯕꯤ ꯑꯗꯨꯅ ꯍꯪꯂꯛꯏ, "ꯏꯕꯨꯡꯉꯣ, ꯅꯍꯥꯛꯄꯨ ꯀꯅꯥꯅꯣ? ꯅꯪꯕꯨ ꯃꯐꯝ ꯑꯁꯤꯗ ꯀꯔꯤ ꯇꯧꯕ ꯂꯥꯛꯂꯤꯕꯅꯣ?" ꯂꯦꯝꯕ ꯃꯥꯅ ꯃꯐꯝ ꯑꯗꯨꯗ ꯂꯥꯛꯄꯒꯤ ꯃꯔꯝꯗꯣ ꯑꯃꯠꯇ ꯆꯤꯠꯊꯗꯅ ꯍꯅꯨꯕꯤ ꯑꯗꯨꯒꯤ ꯃꯐꯝꯗ ꯃꯔꯤꯛ ꯆꯨꯝꯅ ꯂꯤꯔꯝꯃꯤ꯫ ꯋꯥꯐꯝ ꯑꯗꯨꯗ ꯍꯅꯨꯕꯤ ꯑꯗꯨꯅ ꯌꯥꯝꯅ ꯅꯨꯡꯉꯥꯏꯇꯅ ꯍꯥꯏꯔꯛꯏ, "ꯏꯕꯨꯡꯉꯣ, ꯅꯨꯡꯁꯤꯕꯒꯤ ꯂꯥꯏ ꯎꯅꯕ ꯍꯥꯏꯕꯁꯦ ꯑꯔꯥꯏꯕ ꯅꯠꯇꯦ꯫ ꯈꯨꯗꯣꯡꯊꯤꯕ, ꯇꯝꯊꯤꯔꯕ ꯃꯐꯝ ꯀꯌꯥ ꯂꯥꯟꯗꯨꯅ ꯆꯠꯀꯗꯧꯔꯤꯕꯅꯤ꯫ ꯑꯗꯨꯅ ꯅꯪ ꯑꯁꯣꯛ ꯑꯄꯟ, ꯑꯁꯤ ꯑꯅꯥ ꯌꯥꯎꯕ ꯌꯥꯏ꯫ ꯅꯪꯕꯨ ꯋꯥꯈꯜ ꯃꯨꯟꯅ ꯈꯜꯂꯨ꯫ ꯅꯈꯣꯏ ꯑꯅꯤꯃꯛ ꯊꯋꯥꯏ ꯃꯥꯡꯃꯤꯟꯅꯒꯗꯕꯒꯤ ꯁꯔꯨꯛꯄꯨꯗꯤ ꯅꯪ ꯑꯃ ꯍꯤꯡꯍꯧꯕꯅ ꯐꯠꯇ꯭ꯔꯥ?" ꯂꯦꯝꯕꯅ ꯃꯈꯥ ꯇꯥꯔꯛꯏ, "ꯅꯠꯇꯦ, ꯅꯠꯇꯦ, ꯑꯩ ꯃꯥ ꯌꯥꯎꯗꯅ ꯍꯤꯡꯕ ꯉꯝꯂꯣꯏ꯫ ꯑꯩ ꯃꯥꯒꯤꯗꯃꯛ ꯄꯨꯝꯅꯃꯛ ꯃꯥꯌꯣꯛꯅꯒꯅꯤ꯫ ꯍꯤꯡꯂꯕꯁꯨ ꯄꯨꯟꯅ ꯍꯤꯡꯃꯤꯟꯅꯒꯅꯤ, ꯁꯤꯔꯕꯁꯨ ꯄꯨꯟꯅ ꯁꯤꯃꯤꯟꯅꯒꯗꯕꯅꯤ꯫ ꯃꯥꯒꯤꯗꯃꯛ ꯑꯩ ꯑꯀꯤꯕ ꯀꯩꯁꯨ ꯂꯩꯇꯦ꯫ ꯏꯃꯥꯒꯨꯝꯂꯕꯤ, ꯅꯍꯥꯛꯅ ꯅꯨꯡꯁꯤꯕꯒꯤ ꯂꯥꯏ ꯑꯗꯨꯒꯤ ꯂꯩꯐꯝ ꯈꯪꯂꯕꯗꯤ ꯑꯩꯒꯤ ꯏꯐꯝꯗ ꯑꯃꯨꯛꯇ ꯇꯥꯛꯄꯤꯌꯨ꯫" ꯂꯦꯝꯕꯒꯤ ꯑꯁꯦꯡꯕ ꯊꯃꯣꯏ ꯑꯗꯨ ꯈꯪꯂꯕꯗ ꯍꯅꯨꯕꯤ ꯑꯗꯨ ꯈꯪꯍꯧꯗꯅ ꯃꯁꯛ ꯃꯇꯧ ꯌꯥꯝꯅ ꯐꯖꯔꯕꯤ ꯂꯥꯏꯔꯦꯝꯕꯤ ꯑꯃ ꯑꯣꯜꯂꯛꯂꯝꯃꯤ꯫ ꯂꯥꯏꯔꯦꯝꯕꯤ ꯑꯁꯤ ꯑꯇꯩ ꯀꯅꯥꯁꯨ ꯅꯠꯇꯦ, ꯂꯦꯝꯕꯅ ꯉꯁꯥꯏꯗꯒꯤ ꯋꯥꯅ ꯊꯤꯖꯔꯤꯕ ꯅꯨꯡꯁꯤꯕꯒꯤ ꯂꯥꯏ ꯑꯗꯨꯅꯤ꯫ ꯅꯨꯡꯁꯤꯕꯒꯤ ꯂꯥꯏꯔꯦꯝꯕꯤ ꯑꯗꯨꯅ ꯍꯥꯏꯔꯛꯏ, "ꯑꯩꯅ ꯑꯍꯜ ꯑꯣꯏꯔꯕꯤ ꯍꯅꯨꯕꯤ ꯑꯃꯒꯤ ꯁꯛꯇꯝ ꯂꯧꯗꯨꯅ ꯅꯪꯕꯨ ꯆꯥꯡꯌꯦꯡ ꯇꯧꯕꯅꯤ꯫ ꯑꯩ ꯄꯦꯜꯂꯦ꯫ ꯅꯪꯒꯤ ꯊꯃꯣꯏ ꯁꯦꯡꯕ, ꯅꯪꯒꯤ ꯅꯨꯡꯁꯤꯖꯕꯤ ꯑꯗꯨꯕꯨ ꯀꯌꯥꯒꯤ ꯃꯇꯤꯛ ꯅꯨꯡꯁꯤꯕ ꯑꯩ ꯄꯨꯝꯅꯃꯛ ꯈꯪꯂꯦ꯫ ꯅꯪꯒꯤ ꯅꯨꯡꯁꯤꯕꯕꯨ ꯀꯟꯅꯅꯕꯒꯤꯗꯃꯛ ꯈꯨꯗꯣꯡꯊꯤꯕ ꯀꯌꯥꯕꯨ ꯀꯔꯤꯁꯨ ꯅꯥꯆꯨꯡꯗꯅ ꯄꯨꯝꯅꯃꯛ ꯃꯥꯌꯣꯛꯅꯒꯅꯤ ꯍꯥꯏꯗꯨꯅ ꯈꯣꯡꯐꯝ ꯑꯃꯠꯇ ꯂꯦꯡꯗ ꯂꯦꯞꯂꯤꯕꯗꯣ, ꯃꯗꯨ ꯎꯕꯗ ꯑꯩ ꯄꯦꯜꯂꯦ꯫" ꯂꯦꯝꯕꯅ ꯑꯃꯨꯛ ꯃꯈꯥ ꯇꯥꯔꯛꯏ, "ꯍꯦ ꯅꯨꯡꯁꯤꯕꯒꯤ ꯂꯥꯏꯔꯦꯝꯕꯤ, ꯑꯩꯒꯤ ꯅꯨꯡꯁꯤꯖꯕꯤ ꯃꯍꯥꯛꯇꯣ ꯃꯁꯛ ꯃꯇꯧ ꯐꯖꯕ ꯑꯁꯤꯈꯛꯅ ꯃꯔꯝ ꯑꯣꯏꯗꯨꯅ ꯐꯖꯕꯒꯤ ꯂꯥꯏꯔꯦꯝꯕꯤꯅ ꯆꯩꯔꯥꯛ ꯄꯤꯗꯨꯅ ꯑꯁꯤꯕꯒꯨꯝ ꯌꯥꯇꯥꯗꯨꯅ ꯂꯩꯍꯧꯔꯦ꯫ ꯑꯩꯒꯤ ꯃꯇꯝ ꯂꯩꯁꯤꯜꯂꯛꯇ꯭ꯔꯦ꯫ ꯀꯔꯤꯒꯨꯝꯕ ꯃꯥꯅ ꯊꯥꯔꯛꯂꯤꯕ ꯃꯇꯝ ꯑꯁꯤ ꯍꯦꯟꯗꯣꯛꯂꯕꯗꯤ ꯄꯨꯟꯁꯤ ꯆꯨꯞꯄꯒꯤ ꯑꯣꯏꯅ ꯅꯣꯔꯣꯛꯀꯤ ꯂꯩꯕꯥꯛꯇ ꯂꯩꯈ꯭ꯔꯒꯅꯤ꯫ ꯑꯩꯒꯤ ꯃꯇꯦꯡ ꯑꯃꯨꯛꯇ ꯄꯥꯡꯕꯤꯌꯨ꯫" ꯑꯁꯨꯝꯅ ꯂꯦꯝꯕꯅ ꯅꯨꯡꯁꯤꯕꯒꯤ ꯂꯥꯏꯔꯦꯝꯕꯤ ꯑꯗꯨꯗ ꯍꯥꯏꯖꯔꯝꯃꯤ꯫ ꯂꯥꯏꯔꯦꯝꯕꯤ ꯑꯗꯨꯅ ꯃꯈꯥ ꯇꯥꯔ ꯍꯥꯏꯔꯛꯏ, ꯅꯪꯕꯨ ꯄꯨꯟꯁꯤ ꯈꯣꯡꯂꯣꯏ ꯑꯣꯏꯅ ꯐꯪꯖꯒꯗꯧꯔꯤꯕ ꯃꯍꯥꯛ ꯑꯗꯣ ꯑꯗꯨꯛꯀꯤ ꯃꯇꯤꯛ ꯃꯔꯥꯏꯕꯛ ꯑꯐꯕ ꯃꯤꯅꯤ꯫ ꯐꯔꯦ, ꯑꯩ ꯅꯪꯒꯤ ꯅꯨꯡꯁꯤꯖꯕꯤ ꯑꯗꯨꯕꯨ ꯀꯟꯅꯅꯕ ꯂꯝꯕꯤ ꯑꯗꯣ ꯇꯥꯛꯂꯒꯦ꯫ ꯑꯇꯤꯌꯥꯗ ꯊꯋꯥꯟꯃꯤꯆꯥꯛ ꯇꯔꯦꯠꯈꯛ ꯖꯒꯥ ꯑꯃꯗ ꯃꯈꯣꯏ ꯇꯔꯦꯠ ꯌꯥꯝꯅ ꯅꯛꯅꯅ ꯊꯣꯛꯂꯝꯒꯅꯤ꯫ ꯊꯋꯥꯟꯃꯤꯆꯥꯛꯁꯤꯡ ꯑꯗꯨꯒꯤ ꯃꯅꯥꯛꯇ ꯅꯪꯅ ꯆꯠꯇꯨꯅ ꯊꯋꯥꯟꯃꯤꯆꯥꯛꯁꯤꯡ ꯑꯗꯨꯒꯤ ꯃꯔꯛꯇꯒꯤ ꯈ꯭ꯋꯥꯏꯗꯒꯤ ꯂꯪꯕ, ꯈ꯭ꯋꯥꯏꯗꯒꯤ ꯑꯆꯧꯕ ꯊꯋꯥꯟꯃꯤꯆꯥꯛ ꯑꯗꯨ ꯂꯧꯔꯒ ꯃꯥꯂꯦꯝꯗ ꯊꯥꯗꯔꯛꯀꯗꯕꯅꯤ꯫ ꯑꯗꯣ ꯅꯪꯗꯤ ꯃꯇꯝ ꯆꯨꯞꯄꯒꯤ ꯑꯣꯏꯅ ꯃꯥꯂꯦꯝꯗ ꯑꯃꯨꯛ ꯍꯟꯅ ꯍꯜꯂꯛꯄ ꯌꯥꯔꯔꯣꯏ꯫ ꯑꯗꯨꯃꯛ ꯊꯋꯥꯟꯃꯤꯆꯥꯛ ꯑꯗꯨꯒꯤ ꯃꯍꯨꯠ ꯁꯤꯟꯗꯨꯅ ꯅꯪ ꯊꯋꯥꯟꯃꯤꯆꯥꯛ ꯑꯣꯟꯗꯨꯅ ꯂꯩꯈ꯭ꯔꯒꯗꯕꯅꯤ꯫ ꯅꯪꯅ ꯊꯋꯥꯟꯃꯤꯆꯥꯛ ꯑꯗꯣ ꯃꯥꯂꯦꯝꯗ ꯍꯦꯛ ꯊꯥꯗꯔꯛꯄꯒ ꯅꯪꯒꯤ ꯅꯨꯡꯁꯤꯖꯕꯤ ꯃꯍꯥꯛꯁꯨ ꯒ꯭ꯌꯥꯟ ꯁꯣꯏꯗꯅ ꯂꯥꯛꯀꯅꯤ꯫ ꯑꯗꯨꯕꯨ ꯅꯪ ꯄꯨꯟꯁꯤ ꯆꯨꯞꯄꯗꯤ ꯊꯋꯥꯟꯃꯤꯆꯥꯛ ꯑꯣꯜꯂꯒꯅꯤ꯫ ꯃꯁꯤ ꯄꯨꯝꯅꯃꯛ ꯅꯪ ꯅꯁꯥꯅ ꯌꯥꯔꯕ꯭ꯔꯥ?" ꯂꯦꯝꯕ ꯋꯥꯐꯝ ꯑꯗꯨꯗ ꯆꯤꯡꯅꯕ ꯀꯔꯤꯁꯨ ꯂꯩꯇꯅ ꯋꯥꯐꯝ ꯑꯗꯨꯕꯨ ꯍꯔꯥꯎ ꯍꯔꯥꯎ ꯌꯥꯔꯝꯃꯤ꯫ ꯑꯁꯨꯝꯅ ꯂꯥꯏꯔꯦꯝꯕꯤ ꯑꯗꯨꯅ ꯂꯝꯕꯤ ꯇꯥꯛꯄꯤꯗꯨꯅ ꯑꯃꯗꯤ ꯃꯥꯕꯨ ꯂꯝꯖꯤꯡꯕꯤꯗꯨꯅ ꯂꯦꯝꯕꯒꯤ ꯂꯝꯕꯤꯗ ꯂꯥꯛꯄ ꯈꯨꯗꯣꯡꯊꯤꯕꯁꯤꯡ ꯑꯗꯨꯕꯨ ꯉꯥꯛꯊꯣꯛꯄꯤꯅꯅꯕ ꯃꯩꯕꯨꯜ ꯃꯆꯥ ꯑꯃꯁꯨ ꯄꯤꯕꯤꯔꯝꯃꯤ꯫ ꯑꯁꯨꯝꯅ ꯂꯦꯝꯕ ꯂꯥꯏꯔꯦꯝꯕꯤ ꯑꯗꯨꯗ ꯊꯥꯒꯠ ꯋꯥꯍꯩ ꯈꯔ ꯍꯥꯏꯔꯝꯂꯒ ꯌꯥꯝꯅ ꯊꯨꯅ ꯃꯩꯕꯨꯜ ꯑꯗꯨꯅ ꯄꯥꯏꯔꯤꯕ ꯑꯗꯨꯒꯤ ꯃꯇꯨꯡ ꯏꯟꯅꯗꯨꯅ ꯊꯋꯥꯟꯃꯤꯆꯥꯛ ꯑꯗꯨ ꯂꯧꯕ ꯆꯠꯂꯝꯃꯤ꯫ ꯑꯁꯨꯝꯅ ꯑꯁꯨꯝ ꯂꯦꯞꯇꯅ ꯂꯥꯛꯄꯅ ꯂꯦꯝꯕ ꯊꯋꯥꯟꯃꯤꯆꯥꯛꯁꯤꯡ ꯑꯗꯨꯒꯤ ꯃꯅꯥꯛ ꯌꯧꯔꯦ꯫ ꯊꯋꯥꯟꯃꯤꯆꯥꯛ ꯇꯔꯦꯠ ꯑꯗꯨꯒꯤ ꯃꯔꯛꯇꯒꯤ ꯈ꯭ꯋꯥꯏꯗꯒꯤ ꯂꯪꯕ, ꯈ꯭ꯋꯥꯏꯗꯒꯤ ꯑꯆꯧꯕ ꯊꯋꯥꯟꯃꯤꯆꯥꯛ ꯑꯗꯨ ꯂꯦꯝꯕꯅ ꯂꯧꯅꯅꯕ ꯀꯟꯅ ꯍꯣꯠꯅꯔꯝꯃꯤ꯫ ꯑꯗꯨꯕꯨ ꯊꯋꯥꯟꯃꯤꯆꯥꯛ ꯑꯗꯨ ꯂꯦꯝꯕꯅ ꯁꯣꯛꯄ ꯉꯝꯂꯝꯗꯦ꯫ ꯂꯦꯝꯕ ꯉꯁꯥꯏ ꯂꯥꯏꯔꯦꯝꯕꯤ ꯑꯗꯨꯅ ꯄꯤꯕꯤꯔꯛꯈꯤꯕ ꯃꯩꯕꯨꯜ ꯑꯗꯨ ꯅꯤꯡꯁꯤꯡꯂꯛꯇꯨꯅ ꯃꯩꯕꯨꯜ ꯑꯗꯨꯒꯤ ꯃꯇꯦꯡꯅ ꯊꯋꯥꯟꯃꯤꯆꯥꯛ ꯑꯗꯨ ꯁꯣꯛꯄ ꯊꯦꯡꯕ ꯌꯥꯔꯝꯃꯤ꯫ ꯑꯁꯨꯝꯅ ꯂꯦꯝꯕ ꯊꯋꯥꯟꯃꯤꯆꯥꯛ ꯑꯗꯨꯕꯨ ꯃꯥꯂꯦꯝꯗ ꯊꯥꯗꯈꯤꯔꯝꯃꯤ꯫ ꯊꯋꯥꯟꯃꯤꯆꯥꯛ ꯑꯗꯨ ꯃꯥꯂꯦꯝꯗ ꯍꯦꯛ ꯊꯥꯗꯈꯤꯕꯒ ꯃꯥꯂꯦꯝ ꯁꯤꯟꯕ ꯊꯨꯡꯅ ꯊꯋꯥꯟꯃꯤꯆꯥꯛ ꯃꯊꯤ ꯇꯥꯔꯝꯃꯤ꯫ ꯑꯁꯨꯝꯅ ꯂꯦꯝꯕꯁꯨ ꯃꯥꯒꯤ ꯍꯛꯆꯥꯡ ꯑꯗꯨ ꯇꯞꯅ ꯇꯞꯅ ꯃꯃꯤ ꯁꯥꯝꯖꯤꯜꯂꯛꯂꯝꯃꯤ꯫ ꯅꯨꯡꯁꯤꯕꯒꯤ ꯂꯥꯏꯔꯦꯝꯕꯤ ꯑꯗꯨꯅ ꯍꯥꯏꯔꯝꯕ ꯋꯥꯐꯝ ꯑꯗꯨ ꯇꯨꯡ ꯑꯣꯏꯅꯔꯝꯂꯒ ꯂꯦꯝꯕ ꯁꯛꯍꯦꯟꯕꯤꯕꯨ ꯑꯃꯨꯛꯇꯪ ꯑꯣꯏꯔꯕꯁꯨ ꯑꯔꯣꯏꯕ ꯑꯣꯏꯅ ꯌꯦꯡꯖꯔꯝꯒꯦ ꯈꯜꯂꯗꯨꯅ ꯉꯁꯥꯏ ꯁꯛꯍꯦꯟꯕꯤꯅ ꯂꯩꯍꯧꯕ ꯎꯃꯪ ꯑꯗꯨ ꯇꯝꯅ ꯂꯥꯛꯂꯝꯃꯤ꯫ ꯂꯦꯝꯕ ꯁꯛꯍꯦꯟꯕꯤꯅ ꯍꯤꯞꯇꯨꯅ ꯂꯩꯔꯤꯕ ꯀꯨ ꯑꯗꯨꯒꯤ ꯃꯅꯥꯛꯇ ꯐꯝꯂꯒ ꯁꯛꯍꯦꯟꯕꯤꯕꯨ ꯌꯥꯝꯅ ꯅꯨꯡꯁꯤꯅ ꯌꯦꯡꯗꯨꯅ ꯉꯥꯏꯍꯥꯛ ꯐꯝꯂꯝꯃꯤ꯫ ꯉꯥꯏꯍꯥꯛꯀꯤ ꯃꯇꯨꯡꯗ ꯁꯛꯍꯦꯟꯕꯤꯁꯨ ꯃꯃꯤꯠꯇꯨ ꯇꯞꯅ ꯄꯥꯡꯊꯣꯔꯛꯂꯝꯃꯤ꯫ ꯇꯧꯔꯤꯕ ꯃꯇꯧ ꯑꯗꯨ ꯎꯕꯗ ꯐꯖꯕꯒꯤ ꯂꯥꯏꯔꯦꯝꯕꯤ ꯑꯗꯨꯁꯨ ꯌꯥꯝꯅ ꯉꯛꯂꯝꯃꯤ꯫ ꯃꯥꯅ ꯍꯥꯏꯈ꯭ꯔꯤꯕꯁꯤꯡ ꯑꯗꯨ ꯂꯦꯝꯕꯅ ꯄꯥꯡꯊꯣꯛꯄ ꯀꯩꯗꯧꯅꯨꯡꯗ ꯉꯝꯂꯔꯣꯏ ꯈꯜꯂꯨꯕꯅꯤ꯫ ꯑꯗꯨꯕꯨ ꯉꯝꯂꯦ꯫ ꯃꯈꯣꯏ ꯑꯅꯤꯒꯤ ꯅꯨꯡꯁꯤꯅꯕ ꯑꯗꯨꯗ ꯐꯖꯕꯒꯤ ꯂꯥꯏꯔꯦꯝꯕꯤ ꯑꯗꯨꯁꯨ ꯃꯥꯏꯊꯤꯔꯕꯒꯨꯝꯅ ꯈꯟꯖꯔꯝꯃꯤ꯫ ꯁꯛꯍꯦꯟꯕꯤꯅ ꯋꯥꯈꯜ ꯂꯥꯛꯄ ꯃꯇꯝꯗ ꯃꯥꯒꯤ ꯃꯃꯥꯡꯗ ꯂꯦꯝꯕꯅ ꯃꯃꯤ ꯁꯥꯃꯤ ꯐꯝꯗꯨꯅ ꯂꯩꯔꯝꯕ ꯑꯗꯨꯗ ꯂꯦꯝꯕꯗ ꯀꯣꯟꯁꯤꯟꯗꯨꯅ ꯀꯞꯂꯒ ꯍꯥꯏꯔꯛꯏ, "ꯀꯩꯅꯣ ꯅꯪꯅ ꯇꯧꯔꯤꯕꯁꯤꯕꯣ? ꯅꯪ ꯀꯩꯗꯧꯔꯒꯦ? ꯑꯩ ꯅꯪ ꯌꯥꯎꯗꯅ ꯍꯤꯡꯕ ꯉꯝꯂꯣꯏꯌꯦ꯫" ꯂꯦꯝꯕꯅ ꯃꯈꯥ ꯇꯥꯔꯛꯏ, "ꯅꯪꯒꯤꯗꯃꯛ ꯑꯩꯅ ꯄꯥꯡꯊꯣꯛꯄ ꯉꯝꯂꯣꯏꯗꯕ ꯀꯩꯁꯨ ꯂꯩꯇꯦ꯫ ꯅꯪꯅ ꯅꯨꯡꯉꯥꯏꯅ, ꯍꯔꯥꯎꯅ ꯂꯩꯕ ꯑꯗꯨꯅꯤ ꯑꯩꯅ ꯌꯦꯡꯕ ꯄꯥꯝꯂꯤꯕꯁꯦ꯫ ꯄꯨꯟꯁꯤ ꯆꯨꯞꯄ ꯑꯩꯅ ꯅꯣꯡꯗꯣꯜ ꯑꯇꯤꯌꯥꯗꯒꯤ ꯅꯪꯕꯨ ꯄꯦꯟꯅ ꯌꯦꯡꯖꯕ ꯐꯪꯂꯒꯅꯤꯌꯦ꯫" ꯑꯁꯨꯝꯅ ꯍꯥꯏꯗꯨꯅ ꯁꯛꯍꯦꯟꯕꯤ ꯑꯃꯗꯤ ꯂꯦꯝꯕ ꯊꯃꯣꯏ ꯁꯣꯛꯅ ꯀꯞꯃꯤꯟꯅꯔꯝꯃꯤ꯫ ꯇꯟꯖꯥ ꯑꯗꯨꯗ ꯅꯨꯡꯁꯤꯕꯒꯤ ꯂꯥꯏꯔꯦꯝꯕꯤ ꯑꯗꯨꯁꯨ ꯊꯣꯛꯂꯛꯇꯨꯅ ꯍꯥꯏꯔꯛꯏ, "ꯂꯦꯝꯕ, ꯅꯪꯅ ꯑꯩꯅ ꯅꯪꯒꯤ ꯅꯐꯝꯗ ꯍꯥꯏꯈꯤꯕ ꯄꯨꯝꯅꯃꯛ ꯇꯨꯡꯑꯣꯏꯅꯔꯝꯂꯒ ꯃꯐꯝ ꯑꯁꯤꯗ ꯂꯥꯛꯄꯒꯤꯗꯃꯛ ꯅꯪ ꯅꯣꯡꯗꯣꯜ ꯑꯇꯤꯌꯥꯗ ꯊꯋꯥꯟꯃꯤꯆꯥꯛ ꯑꯣꯏꯅ ꯉꯥꯟꯕ ꯈꯛ ꯌꯥꯔꯔꯣꯏ꯫ ꯅꯪ ꯆꯩꯔꯥꯛ ꯐꯪꯕ ꯇꯥꯔꯦ꯫ ꯅꯪ ꯃꯇꯝ ꯄꯨꯝꯕꯒꯤ ꯑꯣꯏꯅ ꯅꯣꯔꯣꯛꯇ ꯂꯩꯕ ꯇꯥꯔꯦ꯫" ꯅꯨꯡꯁꯤꯕꯒꯤ ꯂꯥꯏꯔꯦꯝꯕꯤ ꯑꯗꯨꯒꯤ ꯋꯥꯐꯝ ꯑꯗꯨꯗ ꯁꯛꯍꯦꯟꯕꯤꯅ ꯀꯞꯇꯨꯅ ꯍꯥꯏꯔꯛꯏ, "ꯑꯩ ꯀꯔꯤꯁꯨ ꯄꯥꯝꯖꯗꯦ꯫ ꯑꯩꯒꯤ ꯐꯖꯕ, ꯑꯩꯒꯤ ꯄꯨꯟꯁꯤ ꯄꯨꯝꯅꯃꯛ ꯂꯧꯕꯤꯌꯨ꯫ ꯑꯗꯨꯕꯨ ꯑꯩꯁꯨ ꯃꯥꯒ ꯑꯔꯣꯏꯕ ꯑꯣꯏꯅ, ꯑꯔꯣꯏꯕ ꯃꯤꯀꯨꯞ ꯐꯥꯎꯕ ꯄꯨꯟꯅ ꯂꯩꯖꯒꯦ꯫ ꯑꯩꯕꯨꯁꯨ ꯅꯣꯔꯣꯛꯀꯤ ꯂꯩꯕꯥꯛꯇ ꯊꯝꯕꯤꯌꯨ꯫" ꯁꯛꯍꯦꯟꯕꯤꯒꯤ ꯋꯥꯐꯝ ꯑꯗꯨꯗ ꯂꯥꯏꯔꯦꯝꯕꯤ ꯑꯅꯤ ꯑꯗꯨꯁꯨ ꯌꯥꯝꯅ ꯉꯛꯂꯝꯃꯤ꯫ ꯂꯥꯏꯔꯦꯝꯕꯤ ꯑꯅꯤ ꯑꯗꯨ ꯋꯥꯈꯜ ꯉꯥꯏꯍꯥꯛ ꯈꯜꯂꯒ ꯏꯪꯒꯤꯠ ꯑꯃ ꯄꯤꯅꯔꯕ ꯃꯇꯨꯡꯗ, ꯐꯖꯕꯒꯤ ꯂꯥꯏꯔꯦꯝꯕꯤ ꯑꯗꯨꯅ ꯃꯥꯒꯤ ꯂꯥꯏꯋꯥꯁꯤꯡ ꯁꯤꯖꯤꯟꯅꯗꯨꯅ ꯁꯛꯍꯦꯟꯕꯤꯒꯤ ꯐꯖꯕ ꯄꯨꯝꯅꯃꯛ ꯂꯧꯊꯣꯛꯂꯝꯃꯤ꯫ ꯑꯁꯨꯝꯅ ꯁꯛꯍꯦꯟꯕꯤꯒꯤ ꯃꯥꯏꯊꯣꯡꯒꯤ ꯐꯖꯕ ꯑꯗꯨ ꯍꯦꯛ ꯂꯧꯊꯣꯛꯈꯤꯕꯒ, ꯁꯛꯍꯦꯟꯕꯤ ꯍꯅꯨꯕꯤ ꯑꯃꯒꯨꯝ ꯃꯥꯒꯤ ꯎꯟꯁꯥ ꯑꯗꯨ ꯂꯣꯏꯅ ꯈꯨꯏꯖꯤꯜꯂꯛꯂꯝꯃꯤ꯫ ꯑꯁꯨꯝꯅ ꯉꯥꯏꯍꯥꯛꯀꯤ ꯃꯇꯨꯡꯗ ꯁꯛꯍꯦꯟꯕꯤ ꯑꯃꯗꯤ ꯂꯦꯝꯕ ꯃꯈꯣꯏ ꯑꯅꯤ ꯂꯥꯏꯔꯦꯝꯕꯤ ꯑꯅꯤ ꯑꯗꯨꯒꯤ ꯊꯧꯖꯥꯜ ꯑꯗꯨꯗꯒꯤ ꯊꯋꯥꯟꯃꯤꯆꯥꯛ ꯑꯣꯏꯅ ꯑꯇꯤꯌꯥꯗ ꯂꯦꯡꯕ ꯅꯥꯏꯗꯅ ꯉꯥꯟꯈꯤꯔꯝꯃꯤ꯫